ꯄꯣꯛꯁꯣ ꯑꯦꯛꯠ ꯁꯦꯛꯁꯟ 39ꯒꯤ ꯃꯈꯥꯗ ꯁꯄꯣꯔꯠ ꯇꯧꯐꯝ ꯊꯣꯛꯄ ꯃꯤꯑꯣꯏꯁꯤꯡꯗ ꯍꯧꯖꯤꯛꯀꯤ ꯃꯇꯝꯒ ꯆꯥꯟꯅꯕ ꯃꯑꯣꯡꯗ ꯀꯔꯝꯅ ꯒꯥꯏꯗꯂꯥꯏꯟ ꯄꯤꯒꯅꯤ ꯍꯥꯏꯕꯒꯤ ꯃꯇꯥꯡꯗ ꯁ꯭ꯇꯦꯠꯀꯤ ꯊꯥꯛꯇ ꯈꯟꯅ ꯅꯩꯅꯕꯒꯤ ꯊꯧꯔꯝ ꯑꯃ ꯃꯦꯖꯣꯔ ꯈꯨꯜꯗ ꯂꯩꯕ ꯃꯅꯤꯄꯨꯔ ꯄ꯭ꯔꯦꯁ ꯀ꯭ꯂꯕꯀꯤ ꯂꯣꯛꯇꯥꯛ ꯍꯣꯜꯗ ꯄꯥꯡꯊꯣꯛꯈ꯭ꯔꯦ꯫ ꯄꯣꯛꯁꯣ ꯑꯦꯛꯠ ꯑꯁꯤꯅ ꯃꯄꯨꯡ ꯐꯥꯅ ꯚꯤꯛꯇꯤꯝ ꯑꯣꯏꯔꯕꯁꯤꯡꯒꯤ ꯖꯁꯇꯤꯁ ꯐꯪꯅꯕ ꯍꯣꯠꯅꯕꯗ ꯄꯦꯅꯦꯜ ꯑꯣꯐ ꯁꯄꯣꯔꯠ ꯄꯔꯁꯟ ꯑꯃ ꯃꯊꯧ ꯇꯥꯏ ꯍꯥꯏꯅ Manipur Commission for Protection of Child Rightsꯀꯤ chairperson ꯀꯩꯁꯥꯝ ꯄ꯭ꯔꯗꯤꯞ ꯀꯨꯃꯥꯔꯅ ꯐꯣꯡꯗꯣꯛꯈ꯭ꯔꯦ꯫ National Commission for Protection of Child Rights ꯑꯃꯗꯤ Manipur Commission for Protection of Child Rights, MCPCR ꯑꯅꯤꯅ ꯈꯨꯠꯁꯝꯅꯗꯨꯅ ꯄꯥꯡꯊꯣꯛꯄ ꯊꯧꯔꯝ ꯑꯗꯨꯗ ꯃꯦꯗꯤꯀꯦꯜ ꯑꯦꯟ ꯍꯦꯜꯊ ꯁꯔꯚꯤꯁꯦꯁꯀꯤ ꯗꯥꯏꯔꯦꯛꯇꯔ ꯗꯥꯛꯇꯔ ꯑꯣ ꯁꯅꯥꯍꯟꯕꯤ ꯑꯃꯗꯤ ꯀ꯭ꯔꯥꯏꯝ ꯑꯒꯦꯟꯁ ꯋꯨꯃꯦꯟꯒꯤ ꯑꯦꯟ ꯆꯤꯜꯗ꯭ꯔꯦꯟꯒꯤ ꯁꯨꯄꯔꯤꯟꯇꯦꯟꯗꯦꯟꯠ ꯑꯣꯐ ꯄꯨꯂꯤꯁ ꯄꯤ.ꯑꯩꯆ. ꯃꯍꯦꯁ꯭ꯋꯔꯤꯅ ꯄ꯭ꯔꯤꯁꯥꯏꯗꯤꯡ ꯃꯦꯝꯕꯔ ꯑꯣꯏꯅ ꯁꯔꯨꯛ ꯌꯥꯈꯤ꯫ ꯆꯥꯏꯜ ꯔꯥꯏꯠ ꯑꯃꯗꯤ ꯍꯦꯜꯊ ꯗꯤꯄꯥꯔꯠꯃꯦꯟꯠꯀꯤ ꯑꯈꯪ ꯑꯍꯩ ꯀꯌꯥꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯒ ꯃꯔꯤ ꯂꯩꯅꯅ ꯀꯩꯁꯥꯝ ꯄ꯭ꯔꯗꯤꯞ ꯀꯨꯃꯥꯔꯅ ꯃꯈꯥ ꯇꯥꯅ ꯍꯥꯏ, ꯆꯍꯤ ꯁꯨꯗ꯭ꯔꯤꯕ ꯑꯉꯥꯡꯁꯤꯡꯗ ꯅꯠꯇꯕ ꯂꯤꯆꯠ ꯆꯠꯄ ꯃꯤꯑꯣꯏꯁꯤꯡꯗ ꯀꯔꯝꯅ ꯆꯩꯔꯥꯛ ꯐꯪꯍꯟꯒꯅꯤ ꯍꯥꯏꯕꯒꯤ ꯃꯇꯥꯡꯗ ꯃꯤꯌꯥꯝꯅ ꯄꯨꯟꯅ ꯈꯪꯅꯔꯦ꯫ ꯃꯁꯤꯗ ꯃꯔꯨ ꯑꯣꯏꯅ ꯆꯍꯤ ꯁꯨꯗ꯭ꯔꯤꯕ ꯑꯉꯥꯡꯁꯤꯡꯗ ꯅꯠꯇꯕ ꯂꯤꯆꯠ ꯆꯠꯄ ꯃꯇꯝꯗ ꯄꯣꯛꯁꯣ ꯑꯦꯛꯠ ꯑꯁꯤ ꯄꯥꯟꯕ ꯌꯥꯏ꯫ ꯍꯥꯏꯔꯤꯕ ꯑꯦꯛꯠ ꯑꯁꯤꯅ ꯃꯄꯨꯡ ꯐꯥꯅ ꯚꯤꯛꯇꯤꯝ ꯑꯣꯏꯔꯕꯁꯤꯡꯒꯤ ꯖꯁꯇꯤꯁ ꯐꯪꯅꯕ ꯍꯣꯠꯅꯕꯗ ꯄꯦꯅꯦꯜ ꯑꯣꯐ ꯁꯄꯣꯔꯠ ꯄꯔꯁꯟ ꯑꯃ ꯁꯦꯝꯕ ꯇꯉꯥꯏ ꯐꯗꯦ꯫ ꯑꯉꯥꯡꯁꯤꯡ ꯃꯇꯧ ꯀꯔꯝꯅ ꯂꯣꯏꯅꯒꯅꯤ, ꯁꯦꯟꯅꯒꯅꯤ ꯑꯃꯗꯤ ꯄꯣꯛꯁꯣꯒꯤ ꯃꯇꯥꯡꯗ ꯅꯤꯡꯊꯤꯅ ꯈꯪꯂꯕ ꯃꯤꯑꯣꯏꯅ ꯁꯄꯣꯔꯠ ꯄꯔꯁꯟ ꯑꯣꯏꯍꯟꯕ ꯆꯪꯏ꯫ ꯍꯥꯏꯔꯤꯕ ꯃꯤꯑꯣꯏ ꯑꯁꯤꯅ ꯁꯄꯣꯔꯠ ꯄꯔꯁꯟ ꯑꯣꯏꯔꯕ ꯃꯇꯝꯗ ꯑꯉꯥꯡꯁꯤꯡꯒꯤ ꯑꯣꯏꯅ ꯆꯞ ꯆꯥꯕ ꯖꯁꯇꯤꯁ ꯐꯪꯍꯟꯕ ꯉꯝꯒꯅꯤ ꯍꯥꯏꯅꯁꯨ ꯐꯣꯡꯗꯣꯛꯈꯤ꯫ ꯑꯩꯈꯣꯏꯅ ꯁꯄꯣꯔꯠ ꯄꯔꯁꯟꯁꯤ ꯗꯦꯖꯤꯒꯅꯦꯠ ꯇꯧꯕ ꯃꯇꯝꯗ DCPUꯒꯤ ꯁ꯭ꯇꯥꯐꯁꯤꯡ, ꯆꯥꯏꯜ ꯋꯦꯜꯐꯤꯌꯔ ꯀꯃꯤꯇꯤꯒꯤ ꯂꯩꯔꯤꯕ ꯅꯠꯇ꯭ꯔꯒ ꯖꯨꯕꯤꯅꯥꯏꯜ ꯖꯁꯇꯤꯁ ꯁꯤꯁꯇꯦꯝꯒꯤꯗ ꯋꯥꯔꯛ ꯇꯧꯗꯅ ꯍꯥꯟꯅꯅ ꯔꯦꯁꯄꯣꯟꯁꯤꯕꯤꯂꯤꯇꯤ ꯂꯩꯔꯤꯕ ꯃꯤꯁꯤꯡꯗ ꯑꯃꯨꯛ ꯍꯟꯅ ꯑꯩꯈꯣꯏꯅ ꯑꯦꯁꯥꯏꯟꯃꯦꯟ ꯑꯃ ꯁꯄꯣꯔꯠ ꯄꯔꯁꯟꯒꯤ ꯄꯤꯁꯜꯂꯒꯗꯤ ꯃꯍꯥꯛꯀꯤ ꯊꯕꯛꯁꯤꯡ ꯑꯗꯨꯅ ꯃꯔꯝ ꯑꯣꯏꯗꯨꯅ ꯄꯤꯐꯝ ꯊꯣꯛꯄ ꯁꯄꯣꯔꯠ ꯑꯗꯣ ꯑꯉꯥꯡꯗꯨꯗ, ꯚꯤꯛꯇꯤꯝ ꯑꯉꯥꯡꯗꯨꯗ ꯄ꯭ꯔꯤ ꯇ꯭ꯔꯥꯌꯦꯜ ꯑꯣꯏꯕ ꯌꯥꯏ, ꯑꯗꯒꯤ ꯗ꯭ꯌꯨꯔꯤꯡ ꯇ꯭ꯔꯥꯌꯦꯜ ꯑꯣꯏꯕ ꯌꯥꯏ, ꯃꯗꯨ ꯈꯨꯗꯣꯡꯆꯥꯕ ꯌꯧꯗꯦ, ꯉꯝꯅ ꯑꯩꯈꯣꯏ ꯃꯄꯨꯡ ꯐꯥꯅ ꯄꯤꯕ ꯉꯝꯗꯦ ꯍꯥꯏꯕꯅꯤ꯫ ꯑꯗꯨꯅ ꯑꯩꯈꯣꯏꯅ ꯌꯥꯝ ꯀꯟꯅ ꯍꯥꯏꯖꯅꯤꯡꯕꯗꯤ ꯁ꯭ꯇꯦꯠꯅ ꯍꯧꯖꯤꯛ ꯄꯦꯅꯦꯜ ꯑꯃ, ꯄꯦꯅꯦꯜ ꯑꯣꯐ ꯁꯄꯣꯔꯠ ꯄꯔꯁꯟ ꯐꯖꯅ ꯁꯦꯝꯕꯤꯒꯗꯕꯅꯤ꯫ ꯃꯗꯨꯗ ꯑꯦꯛꯁꯄꯔꯠ, ꯏꯟꯗꯤꯕꯤꯖꯨꯋꯦꯜ, NGOꯁꯤꯡꯒꯤ ꯃꯤꯍꯨꯠ, ꯑꯉꯥꯡꯁꯤꯡꯒꯤ ꯑꯩꯈꯣꯏ ꯆꯥꯏꯜ ꯐ꯭ꯔꯦꯟꯂꯤ ꯑꯄ꯭ꯔꯣꯆꯇ ꯑꯉꯥꯡ ꯀꯃꯥꯏꯅ ꯂꯣꯏꯅꯕ ꯍꯩꯔꯕ, ꯃꯗꯨꯒꯤ ꯃꯇꯥꯡ ꯈꯪꯉꯕ, ꯑꯗꯨꯒ ꯑꯉꯥꯡꯁꯤꯡꯒꯤ ꯇꯣꯉꯥꯟ ꯇꯣꯉꯥꯟꯕ ꯐꯦꯖꯗ ꯑꯉꯥꯡꯒꯤ ꯁꯥꯏꯀꯣꯂꯣꯖꯤ ꯈꯪꯅ ꯑꯉꯥꯡ ꯑꯗꯨꯗ ꯃꯇꯤꯛ ꯆꯥꯕ ꯁꯄꯣꯔꯠ ꯄꯤꯕ ꯑꯃꯗꯤ ꯄꯣꯛꯁꯣꯒꯤ ꯇ꯭ꯔꯥꯌꯦꯜꯒꯤ ꯄ꯭ꯔꯣꯁꯤꯖꯔꯁꯤꯡꯁꯦ ꯃꯨꯟꯅ ꯈꯪꯉꯕ ꯃꯤꯁꯤꯡꯅ ꯁꯄꯣꯔꯠ ꯄꯥꯔꯁꯟ ꯑꯣꯏꯔꯗꯤ ꯑꯩꯈꯣꯏꯅ ꯖꯁꯇꯤꯁ ꯆꯍꯤ 1ꯒꯤ ꯃꯅꯨꯡꯗ ꯄꯣꯛꯁꯣꯒꯤ ꯇ꯭ꯔꯥꯌꯦꯜꯁꯤ ꯂꯣꯏꯗꯅ ꯃꯔꯥꯜ ꯂꯩꯕ ꯃꯤꯁꯤꯡ ꯑꯗꯨ ꯃꯇꯤꯛ ꯆꯥꯕ ꯗꯟꯗꯤ ꯄꯤꯕꯗꯣ ꯉꯝꯍꯟꯕꯗ ꯑꯃꯗꯤ ꯚꯤꯛꯇꯤꯝ ꯑꯗꯨꯗ ꯃꯥꯕꯨ ꯌꯥꯝꯅ ꯑꯋꯥꯕ ꯑꯣꯏꯍꯟꯗꯅ ꯃꯉꯣꯟꯗ ꯌꯥꯝꯅ ꯀꯣꯝꯅ ꯊꯣꯛꯄ ꯃꯑꯣꯡꯗ ꯇ꯭ꯔꯥꯌꯦꯜꯁꯦ ꯃꯄꯨꯡ ꯐꯥꯅ ꯆꯠꯊꯕꯗ ꯁꯣꯏꯗꯅ ꯃꯇꯦꯡ ꯑꯣꯏꯒꯅꯤ ꯍꯥꯏꯕꯒꯤ ꯋꯥꯈꯜꯂꯣꯟꯗ ꯑꯩꯈꯣꯏꯅ ꯄꯦꯅꯦꯜ ꯑꯣꯐ ꯁꯄꯣꯔꯠ ꯄꯥꯔꯁꯟ ꯁꯦꯝꯍꯟꯅꯕꯒꯤ ꯑꯃꯗꯤ ꯃꯅꯤꯄꯨꯔ ꯁ꯭ꯇꯦꯠꯀꯤ ꯑꯣꯏꯕ ꯒꯥꯏꯗꯂꯥꯏꯟ ꯑꯃ ꯆꯞ ꯆꯥꯅ ꯂꯩꯅꯕꯒꯤ ꯄꯥꯟꯗꯝꯗ ꯉꯁꯤꯒꯤ ꯀꯟꯁꯜꯇꯦꯁꯟ ꯑꯁꯤ ꯄꯥꯡꯊꯣꯛꯆꯕꯅꯤ꯫